ꯕꯣꯝ ꯍꯥꯏꯗꯣꯏꯅꯣ ngasi ayu anganbada ꯑꯩꯈꯣꯏꯒꯤ ꯉꯥꯅꯄꯤ ꯊꯣꯡ ꯃꯄꯥꯟ ꯀ꯭ꯋꯥꯏꯊꯦꯜ ꯉꯥꯅꯄꯤ ꯊꯣꯡ ꯃꯄꯥꯟ ꯊꯣꯡꯒꯤ ꯂꯦꯞ ꯁꯥꯏꯗꯇ ngasi ꯑꯩꯈꯣꯏꯒꯤ ꯍꯦꯟ ꯒ꯭ꯔꯦꯅꯦꯗ ꯑꯃ ꯈꯨꯌꯦꯛ ꯈꯔ ꯌꯥꯎꯔꯒ ꯌꯥꯜꯂꯝꯕꯁꯦ ꯑꯁꯨꯛꯀꯤ ꯃꯇꯤꯛ ꯑꯩꯈꯣꯏ ꯂꯝꯗꯝꯁꯤꯗ ꯑꯩꯈꯣꯏ ꯏꯔꯩꯀꯥꯏꯁꯤꯗ ꯂꯩꯔꯤꯕ ꯑꯩꯈꯣꯏ ꯄ꯭ꯔꯖꯥꯁꯤꯡꯅ ꯅꯨꯡꯉꯥꯏꯇꯕ ꯄꯦꯟꯗꯕ ꯄꯣꯛꯆꯩ ꯑꯩꯈꯣꯏꯒꯤ ꯂꯩꯀꯥꯏ ꯃꯣꯏꯔꯥꯡꯄꯨꯔꯦꯟ ꯑꯃꯗꯤ ꯖꯒꯕꯟꯗꯥ ꯉꯥꯅꯄꯤ ꯊꯣꯡ ꯂꯩꯀꯥꯏ ꯑꯍꯨꯝꯁꯤꯒꯤ ꯇꯥꯏꯅꯐꯝ ꯑꯣꯏꯕ ꯊꯣꯡꯁꯤꯗ ꯑꯩꯈꯣꯏ ꯍꯦꯟ ꯒ꯭ꯔꯦꯅꯦꯗ ꯑꯃ ꯌꯥꯝ ꯊꯝꯕꯤꯔꯝꯕꯁꯦ ꯀꯅꯥꯅ ꯀꯔꯤꯒꯤꯗꯃꯛꯇ ꯊꯝꯕꯤꯔꯝꯃꯤꯕꯅꯣ ꯊꯝꯃꯝꯃꯤꯕꯁꯦ ꯑꯩꯈꯣꯏ ꯑꯁꯨꯛꯀꯤ ꯃꯇꯤꯛ ꯄꯦꯟꯖꯗꯦ ꯍꯥꯏꯕꯗꯤ ꯆꯠꯂꯤꯕ ꯂꯝꯕꯤꯁꯤꯗ ꯃꯤꯄꯨꯝ ꯈꯨꯗꯤꯡꯃꯛ ꯆꯠꯂꯤꯕꯅꯤꯅ ꯁꯣꯏꯕ ꯉꯥꯝꯕ ꯍꯥꯏꯕꯁꯦ ꯑꯩꯈꯣꯏ ꯇꯧꯍꯟꯅꯤꯡꯗꯦ ꯑꯗꯨꯅ ꯃꯇꯨꯡꯗꯗꯤ ꯑꯁꯤꯒꯨꯝꯕ ꯊꯧꯑꯣꯡꯁꯦ ꯑꯃꯨꯛ ꯍꯟꯅ ꯇꯧꯕꯤꯒꯅꯨ ꯍꯥꯏꯕ ꯋꯥꯐꯝꯁꯦ ꯑꯩꯈꯣꯏꯅ ꯇꯧꯕꯤꯔꯤꯕ ꯃꯌꯥꯝꯒꯤ ꯃꯐꯝꯗ ꯑꯩꯈꯣꯏꯅ ꯑꯄꯤꯜ ꯇꯧꯖꯔꯤ